ꯁꯤ ꯒꯥꯔꯤꯁꯦ ꯍꯧꯖꯤꯛ ꯑꯩꯈꯣꯏꯒꯤ ꯇꯦꯔꯥꯒꯤ ꯑꯩꯈꯣꯏꯒꯤ ꯕꯤꯖꯣꯏ ꯒꯣꯕꯤꯟꯗꯒꯤ ꯑꯩꯈꯣꯏꯒꯤ ꯄꯝ ꯑꯅꯥ ꯄꯝ ꯃꯃꯥꯡꯗꯅꯦꯕꯀꯣ ꯁꯤ ꯒꯥꯔꯤꯁꯤꯅ ꯍꯧꯖꯤꯛ ꯁꯤꯗ ꯏꯇꯩꯃꯒ ꯑꯩꯈꯣꯏꯒꯤ ꯏꯇꯩꯃꯅꯤꯝꯗ ꯒꯥꯔꯤ ꯀꯩꯅꯣ ꯇꯧꯕ ꯑꯦꯛꯁꯤꯗꯦꯟ ꯒꯥꯔꯤ ꯊꯦꯡꯖꯤꯜꯂꯝꯕ ꯑꯗꯨ ꯃꯣꯏꯁꯦ ꯍꯧꯖꯤꯛ ꯆꯦꯟꯈꯤꯗꯣꯏ ꯇꯧꯕ ꯍꯥꯏꯇꯥꯔꯦ ꯅꯟꯗꯁꯦ ꯁꯣꯗ ꯀꯩꯅꯣ ꯇꯧꯅꯣ ꯁꯤ ꯑꯗꯣ ꯃꯣꯏꯁꯦ ꯅꯥꯟꯊꯣꯛꯑꯒ ꯃꯣꯏꯁꯦ ꯆꯦꯜꯂꯒ ꯀꯩꯅꯣ ꯇꯧꯗꯣꯏ ꯇꯧꯔꯦ ꯑꯗꯨ ꯑꯝꯇ ꯀꯩꯅꯣ ꯇꯧꯕꯀꯣ ꯁꯦ ꯃꯣꯏꯁꯦ ꯀꯩꯅꯣ ꯇꯧꯔꯒ ꯈꯗꯛ ꯇꯧꯔꯒ ꯆꯦꯟꯗꯣꯏ ꯇꯧꯕ ꯃꯣꯏꯁꯦ ꯑꯊꯨꯕꯅꯤ ꯀꯥꯏꯅ ꯃꯤꯁꯦ ꯍꯟꯅ ꯌꯦꯡꯉꯝꯗꯕ ꯍꯥꯏꯇꯥꯔꯦ ꯍꯧꯖꯤꯛ ꯑꯩꯈꯣꯏ ꯃꯌꯥꯝ ꯆꯪꯉ ꯐꯥꯕꯅꯦꯕꯀꯣ ꯁꯤꯗ ꯂꯩꯔꯦꯕ ꯍꯧꯖꯤꯛꯀꯤ ꯁꯣꯏꯕ ꯑꯅꯤꯗꯨꯅ ꯁꯤꯒꯤ ꯆꯦꯒ ꯀꯩꯅꯣꯁꯤꯒ ꯁꯤ ꯒꯥꯔꯤꯁꯤꯅ ꯑꯥꯗꯒꯤ ꯑꯉꯥꯡꯕꯁꯤꯅꯦ ꯁꯤꯁꯦ ꯌꯥꯝ ꯒꯨꯟꯗꯥ ꯇꯧꯕ ꯍꯥꯏꯇꯥꯔꯦ ꯃꯣꯏ ꯀꯥꯡꯕꯨꯁꯦ ꯑꯗ ꯉꯁꯤꯁꯦ 이친 이나우ꯁꯤꯡ ꯋꯥꯈꯜꯁꯦ ꯌꯥꯝ ꯅꯨꯡꯉꯥꯏꯇ꯭ꯔꯦ ꯀꯣ ꯑꯩꯗꯣ ꯂꯤꯚꯔ ꯀꯤꯗꯅꯤ ꯀꯔꯤ ꯀꯔꯥ ꯇꯦꯁ ꯇꯧꯊꯣꯛꯎꯔꯦꯕꯀꯣ ꯇꯦꯁ ꯇꯧꯊꯣꯛꯄꯗꯣ ꯍꯥꯏꯗꯤ ꯗꯣꯛꯇꯔꯅ ꯍꯥꯏꯕꯁꯤꯡꯗꯣ ꯂꯣꯏ ꯆꯨꯝꯅꯩꯃꯦ ꯍꯥꯏꯗꯤ ꯄ꯭ꯔꯣꯇꯤꯟ ꯌꯥꯝꯅ ꯆꯥꯕ ꯄ꯭ꯔꯣꯇꯤꯟ ꯌꯥꯝ ꯅꯣꯡꯃꯒꯤ ꯋꯥꯡꯅ ꯆꯥꯕ ꯍꯥꯏ ꯄ꯭ꯔꯣꯇꯤꯟ ꯗꯥꯏꯠ ꯆꯥꯕ ꯑꯗꯒꯤ ꯁꯄ꯭ꯂꯤꯃꯦꯟ ꯆꯥꯕꯁꯦ ꯁꯣꯛꯏꯒ ꯍꯥꯏꯕꯁꯦ ꯉꯁꯤ ꯇꯦꯁ ꯇꯧꯊꯣꯛꯑꯅꯤꯀꯣ ꯑꯩ ꯄ꯭ꯔꯨꯐ ꯎꯠꯂꯛꯀꯦ ꯁꯤ ꯑꯩꯒꯤ ꯃꯃꯤꯡꯅꯤꯗꯅ ꯑꯩ ꯁ꯭ꯔꯝ ꯕꯤꯗ꯭ꯌꯥꯅꯟꯗ ꯇꯦꯁ ꯇꯧꯔ ꯔꯤꯄꯣꯔꯠ ꯉꯥꯛꯇꯅꯤ ꯁꯤꯁꯦ ꯔꯤꯄꯣꯔꯠ ꯉꯥꯛꯇꯅꯤꯀꯣ ꯑꯗꯨꯗ ꯍꯥꯏꯗꯤ ꯑꯩꯅ ꯁꯥꯟꯅꯔꯤꯁꯦ ꯆꯍꯤ 10 ꯁꯨꯔꯦ ꯑꯗꯒꯤ ꯀꯩꯅꯣ ꯇꯧꯔꯛꯏꯁꯦ ꯄ꯭ꯔꯣꯇꯤꯟꯁꯦ ꯑꯩꯅ ꯆꯥꯔꯤꯁꯦ ꯊꯥ ꯑꯃꯗ ꯀꯧꯇꯥ 2 ꯆꯥꯅꯤ ꯍꯥꯏꯕꯗꯤ ꯀꯤꯂꯣ 4 ꯆꯥꯔꯝꯒꯅꯤ ꯑꯗꯒꯤ ꯑꯩꯅ ꯆꯥꯔꯤꯕꯁꯦ ꯄ꯭ꯔꯣꯇꯤꯟꯁꯦ ꯅꯣꯔꯃꯦꯜ ꯃꯤ 3ꯅ ꯆꯥꯒꯗꯕꯗꯣ ꯏꯇꯣꯟꯗꯅꯦꯕ ꯑꯩꯅ ꯆꯥꯔꯤꯁꯦ ꯆꯥꯡꯁꯦ ꯍꯥꯏꯇꯥꯔꯦꯀꯣ ꯋꯥꯡꯉꯦꯕ ꯋꯥꯈꯜꯁꯦ ꯌꯥꯝ ꯅꯨꯡꯉꯥꯏꯇ꯭ꯔꯦ ꯁꯤ ꯅꯠꯇ꯭ꯔꯣ ꯅꯣꯏ ꯇꯥꯅꯤꯡꯉꯤꯁꯦ ꯀꯔꯤꯁꯨ ꯇꯧꯗꯦ ꯀꯣ ꯂꯤꯚꯔꯗꯒꯤ ꯀꯤꯗꯅꯤꯗꯒꯤ ꯂꯤꯚꯔꯗꯒꯤ ꯀꯔꯤꯗꯒꯤ ꯂꯣꯏ ꯅꯣꯔꯃꯦꯜ ꯑꯣꯏ ꯀꯔꯤꯝ ꯇꯧꯗꯦ ꯀꯣ already ꯍꯛꯆꯥꯡꯁꯤꯗ ꯄ꯭ꯔꯣꯇꯤꯟ ꯀꯤꯗꯅꯤꯁꯦ ꯃꯃꯥꯡꯗ ꯄ꯭ꯔꯣꯕ꯭ꯂꯦꯝ ꯀꯩꯁꯨ ꯂꯩꯇ꯭ꯔꯕ ꯀꯤꯗꯅꯤꯁꯦ ꯑꯁꯣꯛꯄ ꯀꯔꯤꯁꯨ ꯄ꯭ꯔꯣꯕ꯭ꯂꯦꯝ ꯂꯩꯇ꯭ꯔꯒꯗꯤ ꯍꯥꯏ ꯄ꯭ꯔꯣꯇꯤꯟ ꯗꯥꯏꯠ ꯆꯥꯕ ꯃꯇꯝꯗ ꯀꯔꯤꯁꯨ ꯑꯀꯥꯏꯕ ꯂꯩꯇꯦ ꯄ꯭ꯔꯣꯇꯤन ꯖꯦꯅꯨꯏꯟ ꯑꯣꯏꯕ ꯄ꯭ꯔꯣꯇꯤꯟ ꯀꯣ ꯑꯦꯃꯥꯏꯅꯣ ꯁ꯭ꯄꯥꯏꯀꯤꯡ ꯇꯧꯗꯕ ꯄꯣꯠꯌꯥꯟ ꯌꯥꯎꯗꯕ ꯄ꯭ꯔꯣꯇꯤꯟ ꯑꯁꯦꯡꯕ ꯖꯦꯅꯨꯏꯟ ꯑꯣꯏꯕ ꯆꯥꯕꯗ ꯀꯔꯤꯁꯨ ꯑꯀꯥꯏꯕ ꯂꯩꯇꯦ aduna lana sadokpirano I have the report I have been using protein supplement for the past 10 years sahi tara and sinamni aduna ai kem tawde noina taningi do so ega habdune taningi do sungta taroi kaino de ai niyom sumna niyom khangna sinabagi smai tawdana isna yaragadi live si share kitang tawminaraga keno tawriyo sida akoi sagol mampu yongna hai tare ne sida akoi je veterinary budi kawjakre aduga lakti laani tapire aduga kha taabda sagonje makhongi nantu mapu yongna hai tare ne keno tawjana ba hai tare si keno loira kanda sagonje mapu khangbi ba yawagadi share tawbira kan sagon masakse ucharake mana soi ba je gari gumba mana thomamba natragana keno tawbagi mami ne si taari si yaragadi myam अरे बेसिनाव सिना फेसबुक पाइबे बेसिनाव सिना शेयर का तौबिनबा अदुगा मपु यौनबा हाय तारेने सिंतंग कनो तौबियोना कोई हाइजे मपोंजी पदना मारी काफे नुवाते येंगबा ngamdre